ꯃꯌꯥꯝ, ꯑꯩ ꯉꯁꯤꯁꯨ ꯃꯌꯥꯝꯗ ꯕ꯭ꯂꯣꯛ ꯑꯃ, ꯑꯅꯧꯕ ꯑꯃ ꯈꯨꯗꯣꯜ ꯇꯝꯖꯒꯦ꯫ ꯉꯁꯤꯒꯤ ꯕ꯭ꯂꯣꯛꯁꯦ, ꯁꯤꯒꯤ ꯉꯥꯁꯦ ꯑꯩ ꯕꯥꯔꯕꯤꯀ꯭ꯌꯨ ꯇꯧꯒꯦꯕ꯫ ꯑꯗꯨꯒ ꯑꯁꯤꯗ ꯂꯩꯔꯤꯕ ꯁꯤꯁꯨ, ꯁꯤꯁꯦ ꯆꯤꯀꯟꯅꯦꯕꯀꯣ, ꯌꯦꯟ ꯑꯁꯤꯁꯨ, ꯁꯤ ꯑꯅꯤꯁꯦ ꯕꯥꯔꯕꯤꯀ꯭ꯌꯨ ꯇꯧꯒꯦ꯫ ꯃꯔꯨ ꯑꯣꯏꯅ ꯁꯤꯒꯤ ꯉꯥꯁꯤꯒꯤ ꯑꯣꯏꯅ ꯆꯥꯅꯤꯡꯕꯒꯤꯅꯦꯕ꯫ ꯑꯗꯣ ꯁꯤꯁꯦ ꯍꯣꯔꯦꯟ ꯁꯤꯒꯤ ꯍꯥꯏꯅꯤꯀꯦꯟ ꯕꯤꯌꯔꯁꯦ, ꯑꯁꯤꯒꯤ ꯕꯤꯌꯔꯁꯤꯁꯨ ꯍꯣꯔꯦꯟ ꯃꯦꯔꯤꯅꯦꯠ ꯇꯧꯕꯗ, ꯇꯣꯠꯁꯟꯕꯗ ꯌꯥꯎꯒꯦ꯫ ꯕꯤꯌꯔꯁꯦ ꯍꯥꯞꯄꯒ ꯑꯣꯏꯅ ꯕꯥꯔꯕꯤꯀ꯭ꯌꯨ ꯇꯧꯒꯦꯕ꯫ ꯑꯁꯤꯗ ꯑꯩꯈꯣꯏꯅ ꯃꯁꯥꯂꯥ, ꯑꯩꯈꯣꯏꯒꯤ ꯃꯅꯤꯄꯨꯔꯤꯒꯤ, ꯑꯗꯨꯒ ꯑꯩꯈꯣꯏꯒꯤ ꯏꯃꯥꯟꯅꯕꯁꯤꯡꯅ ꯃꯣꯏꯁꯨ ꯈꯔ ꯍꯥꯞꯄꯦ꯫ ꯁꯤꯁꯦ ꯑꯩ ꯃꯦꯔꯤꯅꯦꯠ ꯇꯧꯒꯦ ꯁꯨꯃꯥꯏꯅ꯫ ꯑꯩꯁꯦ ꯑꯁꯤꯁꯦꯀꯣ, ꯊꯥꯡꯅ ꯈꯤꯇꯪ ꯈꯤꯇꯪ ꯑꯁꯨꯃꯥꯏꯅ ꯂꯦꯜꯂꯦꯗꯅꯀꯣ, ꯍꯣꯔꯦꯟ ꯊꯨꯝ ꯊꯥꯎ ꯆꯪꯗꯅꯕ꯫ ꯑꯗꯨꯒ ꯑꯁꯤꯒꯤ ꯃꯔꯛꯁꯤꯗ, ꯃꯅꯨꯡꯁꯤꯗ ꯆꯝꯄ꯭ꯔꯥꯁꯦ, ꯑꯁꯤꯁꯦ ꯍꯥꯞꯆꯟꯒꯦꯕ꯫ ꯑꯗꯨꯒ ꯑꯗꯨꯒ ꯑꯁꯤꯒꯤ ꯃꯅꯨꯡꯁꯦ, ꯑꯁꯤꯗꯁꯨ ꯑꯩꯈꯣꯏꯒꯤ ꯁꯦꯝꯒꯨꯝꯕ, ꯑꯗꯒꯤ ꯇꯤꯜꯍꯧꯁꯨ ꯑꯁꯨꯝꯕꯁꯦ ꯑꯁꯤꯗ ꯑꯣꯏꯅ ꯍꯥꯞꯆꯤꯟꯒꯦ꯫ ꯁꯤꯗ ꯑꯩꯈꯣꯏꯒꯤ ꯕ꯭ꯂꯦꯛ ꯄꯦꯄꯔꯁꯨ ꯍꯥꯞꯄꯦ꯫ ꯑꯁꯤꯃ ꯌꯥꯔꯅꯤ꯫ ꯑꯗꯨꯒ ꯆꯝꯄ꯭ꯔꯥꯁꯦ ꯑꯁꯨꯃꯥꯏꯅ ꯅꯝꯁꯤꯟꯒꯦ ꯍꯣꯔꯦꯟ꯫ ꯑꯗꯨꯒ ꯑꯁꯤꯁꯦ ꯆꯤꯀꯟꯁꯦ, ꯑꯁꯤꯗꯤ ꯃꯁꯥꯂꯥ ꯃꯌꯥꯝꯅ ꯍꯥꯞꯄꯦꯕꯀꯣ꯫ ꯁꯤꯒꯤ ꯉꯥꯁꯤꯗꯤ ꯃꯣꯏ ꯌꯥꯝꯅ ꯆꯥꯔꯣꯏꯕ, ꯑꯩꯒ ꯁꯃꯔꯖꯤꯠꯀꯤꯅꯦ ꯑꯩꯈꯣꯏꯅ, ꯑꯗꯨꯅ ꯁꯤꯗꯤ ꯃꯁꯥꯂꯥ ꯌꯥꯝꯗꯦꯕ꯫ ꯁꯤꯅ ꯑꯩꯈꯣꯏ ꯏꯃꯥꯟꯅꯕ ꯑꯇꯩꯒꯤꯅꯤꯅ ꯃꯁꯥꯂꯥ ꯃꯌꯥꯝ ꯍꯥꯞꯄꯦ꯫ ꯑꯁꯤꯗꯤ ꯍꯥꯎꯗꯤ ꯍꯥꯎꯅꯤ, ꯃꯣꯏꯁꯦ ꯃꯁꯥꯂꯥ ꯌꯥꯝꯕꯅꯤꯅꯀꯣ꯫ ये लट जो जल रहे हैं, उनको थोड़ा उधर खिसका देते हैं और कोल इधर ले आते हैं। ꯃꯌꯥꯝ, ꯑꯩꯈꯣꯏꯁꯦ ꯉꯥꯁꯤꯀꯣ, ꯍꯥꯞ ꯇꯧꯔꯦꯕ ꯁꯤꯗ꯫ ꯃꯩꯕꯨꯗꯤ ꯈꯔ ꯌꯥꯎꯔꯤ, ꯁꯤ ꯁꯥꯏꯗꯇ ꯈꯔ ꯏꯟꯊꯣꯛꯑꯒ ꯑꯁꯨꯃꯥꯏꯅ ꯍꯥꯞꯄꯒꯦ꯫ ꯑꯁꯤ ꯈꯤꯇꯪ ꯁꯤ ꯁꯦꯝꯖꯦ꯫ ꯌꯥꯅꯤ ꯁꯦ꯫ ꯑꯗꯨꯒ ꯑꯃꯨꯛ ꯌꯦꯟ ꯑꯃꯨꯛ ꯍꯥꯞꯅꯅꯕ ꯑꯃꯨꯛ ꯇꯧꯔꯒꯦ ꯍꯧꯖꯤꯛ꯫ ꯍꯟꯇꯃꯨꯛꯅ ꯑꯃꯨꯛ ꯌꯦꯟꯁꯦ, ꯆꯤꯛꯀꯟꯁꯦ ꯑꯃꯨꯛ ꯊꯝꯃꯒꯦ꯫ ꯑꯩꯈꯣꯏꯁꯦ ꯅꯨꯃꯤꯗꯥꯡꯒ ꯑꯣꯏꯕꯅꯤꯅꯀꯣ, ꯃꯝꯁꯨ ꯃꯝꯖꯜꯂꯦꯕ꯫ ꯑꯗꯩ ꯑꯩ ꯏꯪꯁꯨ ꯏꯪꯉꯕꯅꯦ, ꯑꯗꯣ ꯃꯩꯁꯥꯗ ꯂꯩꯕꯒꯤ ꯈꯔ ꯈꯔ ꯁꯥꯔꯤꯅꯦ꯫ ꯑꯇꯩ ꯏꯃꯥꯟꯅꯕ ꯃꯌꯥꯝꯗꯤ ꯑꯣꯚꯔꯀꯣꯠ, ꯖꯦꯀꯦꯠ ꯂꯣꯏ ꯂꯤꯠꯅꯔꯤꯅꯦꯕ꯫ ꯑꯁꯤꯁꯤꯅ ꯃꯁꯥꯂꯥ ꯌꯥꯝꯅ ꯌꯥꯎꯔꯦ, ꯁꯤꯁꯤꯅ ꯃꯁꯥꯂꯥ ꯌꯥꯎꯗꯦ꯫ ꯁꯤꯅ ꯄꯨꯔꯥ ꯑꯩꯈꯣꯏꯒꯤ ꯀ꯭ꯂꯤꯟꯅꯦꯕ꯫ ꯁꯤꯒꯤ ꯑꯩꯅ ꯆꯥꯅꯤꯡꯉꯤꯁꯦ ꯁ꯭ꯋꯥꯏꯗꯒꯤ ꯑꯁꯤꯁꯤꯅꯦ꯫ ꯁꯤꯁꯦꯀꯣ, ꯑꯩꯈꯣꯏꯅ ꯕꯤꯌꯔꯁꯨ ꯉꯁꯥꯏ ꯈꯔ ꯍꯥꯞꯈ꯭ꯔꯦꯕꯀꯣ, ꯕꯤꯌꯔ ꯍꯥꯏꯅꯤꯀꯦꯟꯁꯦ꯫ ꯑꯁꯤꯒꯤ ꯑꯩ ꯍꯥꯏꯅꯤꯀꯦꯟ ꯄꯨꯔꯛꯀꯦ꯫ ꯑꯁꯤꯒꯤ ꯕꯤꯌꯔꯁꯦ ꯁꯤꯗ ꯈꯔ ꯈꯔ ꯂꯣꯏꯅ ꯍꯩꯖꯤꯟꯗꯣꯏꯅꯦꯕ ꯍꯣꯔꯦꯟꯀꯣ꯫ ꯉꯁꯥꯏ ꯈꯔ ꯇꯣꯠꯄꯗꯁꯨ ꯌꯥꯎꯈ꯭ꯔꯃꯦ꯫ ꯑꯗꯨꯒ ꯍꯣꯔꯦꯟꯁꯨ ꯑꯃꯨꯛ ꯍꯥꯞꯄꯛꯀꯦ꯫ ꯑꯗꯣ ꯃꯍꯥꯎꯗꯣ ꯀꯃꯥꯏꯅ ꯇꯧꯒꯦꯗꯤ ꯈꯪꯗ꯭ꯔꯤ꯫ ꯑꯣꯀꯦ꯫ ꯑꯁꯤ ꯑꯩꯈꯣꯏꯁꯦ ꯁꯝꯃꯔꯁꯤꯅ ꯃꯊꯛꯀꯥꯟ ꯑꯣꯟꯊꯣꯛꯇꯣꯔꯦ꯫ ꯅꯞꯁꯟꯕ꯭ꯔꯥ? ꯈꯔ ꯈꯔꯗꯤ ꯅꯞꯄꯦ꯫ ꯅꯞꯄꯦ, ꯑꯩꯅ ꯀꯩꯅꯣ ꯃꯈꯥꯗꯤ꯫ ꯇꯧꯋꯦ꯫ ꯌꯥꯅꯤ, ꯌꯥꯅꯤ, ꯌꯥꯝ ꯀꯟꯅ ꯅꯞꯇꯦ꯫ ꯐꯖꯩꯌꯦ ꯁꯤꯗꯤ꯫ ꯇꯪꯈꯥꯏꯅ ꯃꯨꯜꯂꯦ ꯁꯤ꯫ ꯑꯁꯤꯁꯤꯅ ꯆꯤꯛꯀꯟ꯫ ꯑꯣ꯫ ꯁꯝꯖꯦ ꯚꯥꯏ, ꯕꯤꯌꯔꯗꯣ ꯍꯥꯞꯆꯤꯜꯂꯁꯦ꯫ ꯑꯩꯈꯣꯏ ꯁꯥꯃꯁꯤꯅ ꯍꯧꯖꯤꯛ ꯕꯤꯌꯔꯁꯦ ꯍꯥꯞꯇꯣꯔꯦ꯫ ꯀꯩꯅꯣ ꯇꯧꯒꯦꯕ꯫ ꯑꯁꯤ ꯕꯤꯌꯔꯁꯦ ꯍꯥꯏꯅꯤꯀꯦꯟꯅꯦ꯫ ꯑꯣ, ꯚꯥꯏ, ꯌꯦꯡꯉꯨꯅꯦ꯫ ꯌꯥꯝ ꯍꯩꯕꯗꯗꯤ ꯀꯥꯝꯊꯣꯛꯑꯒ ꯑꯣꯏꯅ ꯍꯥꯞꯆꯤꯟꯕꯅꯦ ꯈꯔ ꯈꯔ꯫ ꯑꯁꯤꯅ ꯑꯩꯈꯣꯏ ꯃꯍꯥꯎꯗꯣ ꯑꯃ ꯔꯁꯗꯣ, ꯃꯍꯥꯎꯗꯨꯒꯤ ꯋꯥꯅꯤꯗ ꯕꯤꯌꯔ ꯍꯥꯞꯄꯤꯁꯤ꯫ ꯑꯁꯤ ꯑꯩꯈꯣꯏꯒꯤ ꯑꯔꯁꯠꯇꯣ, ꯁꯤ ꯄ꯭ꯔꯐꯨꯜ, ꯁꯃꯔꯖꯤꯠ, ꯑꯗꯨꯒ ꯑꯩꯈꯣꯏꯒꯤ ꯄꯨꯁꯞ, ꯑꯗꯨꯒ ꯄ꯭ꯔꯇꯤꯛꯇꯤ ꯑꯥꯗ ꯐꯣꯟꯗ ꯋꯥꯔꯤ ꯁꯥꯔꯤ꯫ ꯑꯩꯈꯣꯏꯁꯦ ꯏꯪꯃꯟꯗꯅ ꯁꯤꯗꯁꯨ ꯃꯩ ꯑꯃꯨꯛ ꯊꯥꯒꯠꯂꯤꯅꯦ ꯍꯥꯏꯕ꯫ ꯑꯩꯈꯣꯏꯁꯦ ꯌꯥꯝꯅ ꯏꯪꯉꯦꯕ꯫ ꯑꯗꯣ ꯅꯨꯃꯤꯠꯁꯨ ꯇꯥꯁꯟꯈ꯭ꯔꯕ ꯑꯩꯈꯣꯏꯗꯣ꯫ ꯃꯌꯥꯝ, ꯑꯩꯈꯣꯏꯁꯦ ꯁꯤꯁꯦ ꯂꯣꯏꯔꯦꯕꯀꯣ꯫ ꯑꯁꯤ ꯉꯥꯁꯦ, ꯌꯦꯟꯁꯨ ꯂꯣꯏꯔꯦ꯫ ꯑꯗꯣ ꯑꯩꯈꯣꯏ ꯂꯣꯏꯁꯤꯟꯅꯕ ꯇꯧꯔꯒꯦ꯫ ꯁꯤꯁꯦ ꯑꯩ ꯁꯤꯗ ꯊꯝꯃꯒꯦ, ꯑꯩꯈꯣꯏꯒꯤ ꯁꯤꯗ ꯑꯍꯟꯕꯁꯤꯗ꯫ ꯑꯗꯣ ꯑꯩꯈꯣꯏꯗꯣ ꯃꯩꯗꯣ ꯃꯝꯕꯩ ꯈꯪꯕ꯭ꯔꯥ? ꯁꯤꯁꯦ ꯑꯩꯈꯣꯏ ꯒꯦꯁ ꯍꯥꯎꯁꯅꯦꯕ꯫ ꯀꯩꯅꯣꯗꯣ ꯑꯣꯏꯅ ꯇꯧꯔꯕ꯫ ꯚꯥꯏ, ꯁꯨꯃꯥꯏꯅ ꯍꯥꯞꯊꯔꯣꯔꯥ? ꯎꯞꯁꯜꯂꯨ, ꯄꯥꯛ ꯂꯥꯎꯅ꯫ ꯀꯩꯅꯣꯁꯦ ꯀꯥꯔꯤꯁꯦ ꯌꯦꯡꯉꯨ, ꯑꯁ, ꯅꯞꯁꯜꯂꯤꯁꯦ ꯌꯦꯡꯉꯨ꯫ ꯑꯁꯤꯁꯦ ꯑꯩꯈꯣꯏꯒꯤ, ꯑꯁꯤꯁꯦ ꯑꯦꯄꯜꯗꯨꯅꯦꯕ꯫ ꯁꯤꯅ, ꯁꯤ ꯍꯥꯞꯄꯤꯁꯦ, ꯑꯦꯄꯜ ꯍꯥꯞꯄꯤꯁꯦ ꯆꯥꯕꯩ ꯅꯠꯇꯦꯕ, ꯑꯃ ꯅꯞꯁꯟꯗꯅꯕ꯫ ꯍꯥꯏꯗꯤ ꯁꯤꯁꯦ ꯌꯣꯠꯅꯤꯅꯀꯣ, ꯁꯤꯗꯤ ꯑꯄꯥꯕ ꯄꯣꯠꯅꯤꯅ꯫ ꯑꯁꯤꯁꯦ ꯅꯥꯟꯅ ꯆꯥꯅꯕ ꯇꯧꯔꯒꯦ꯫ ꯁꯤꯗꯤ ꯍꯥꯎꯅꯤ, ꯃꯨꯜꯂꯦ ꯁꯤꯗꯤ ꯐꯖꯅ꯫ ꯎꯐ, ꯚꯥꯏ, ꯉꯥꯏꯈꯣꯀꯣ꯫ ꯃꯔꯨꯁꯦ ꯌꯥꯎꯋꯦ ꯁꯤꯗꯤ꯫ ꯁꯤ ꯃꯔꯨꯁꯦ꯫ ꯃꯀꯣꯛꯁꯤꯗꯤ ꯆꯥꯔꯒꯨꯝꯁꯤꯗ ꯉꯝꯃꯔꯣꯏ꯫ ꯑꯁ, ꯇꯣꯏꯗꯤ ꯇꯣꯏ, ꯂꯣꯏ ꯇꯣꯏꯔꯦ ꯚꯥꯏ꯫ ꯑꯁꯤꯁꯦ ꯁꯤꯗ ꯍꯥꯞꯆꯜꯂꯒꯦ, ꯍꯥꯎꯕ꯭ꯔꯥ ꯌꯦꯡꯒꯦ꯫ ꯁꯤꯅ ꯑꯩꯈꯣꯏ ꯃꯤ ꯑꯃꯒꯤ ꯊꯤ ꯆꯥꯎꯕ ꯋꯥꯅꯤ꯫ ꯃꯣꯏꯗꯤ ꯉꯥ ꯌꯥꯝ ꯆꯥꯗꯦꯕ꯫ ꯑꯗꯣ ꯄ꯭ꯔꯇꯤꯛꯇꯤ ꯀꯩꯝꯇ ꯆꯥꯗꯦꯅ꯫ ꯚꯥꯏ, ꯄ꯭ꯔꯇꯤꯛꯀꯤ ꯃꯐꯂꯔꯁꯦ ꯎꯠꯁꯤꯅꯦ꯫ ꯃꯌꯥꯝ ꯑꯗꯨꯝ ꯄ꯭ꯔꯇꯤꯛꯀꯤ ꯃꯐꯂꯔꯁꯦ ꯑꯩꯈꯣꯏꯒꯤ ꯀꯪꯂꯩꯄꯥꯛꯀꯤ ꯁꯂꯥꯏ ꯇꯔꯦꯠꯀꯤꯗꯨꯅꯤ ꯃꯥꯅ ꯉꯥ ꯐꯥꯔꯤꯁꯦ꯫ ꯑꯩꯈꯣꯏꯁꯦ ꯀꯩꯅꯣꯗꯅꯤ, ꯐꯣꯟꯗꯒꯤ ꯇꯣꯔꯆꯅꯅꯤ, ꯃꯝꯕꯅꯤꯅ ꯑꯝꯇ꯫ ꯃꯣꯏꯁꯤꯒꯤ, ꯑꯩꯈꯣꯏ ꯁꯤꯒꯤ ꯏꯃꯥꯟꯅꯕ ꯒꯦꯁ ꯍꯥꯎꯁꯁꯦ ꯀꯩꯅꯣ ꯇꯧꯔꯦꯕ, ꯃꯣꯏ ꯂꯥꯏꯠ ꯃꯃꯥꯡꯒꯤ ꯊꯥꯟ, ꯃꯅꯨꯡ ꯊꯥꯟꯕ꯫ ꯑꯗꯣ ꯃꯅꯨꯡꯗ ꯀꯅꯥꯝ ꯂꯩꯇꯦꯅ꯫ ꯑꯗꯨꯒꯤ꯫ ꯑꯗꯨꯒ ꯑꯁꯤꯗ, ꯑꯁꯤ ꯃꯀꯨ ꯈꯔ ꯍꯥꯞꯆꯤꯟꯁꯤ꯫ ꯍꯥꯎꯅꯤ ꯁꯤ ꯃꯀꯨꯁꯦ꯫ ꯑꯗꯣ ꯁꯤ ꯁꯦꯝꯁꯦ ꯄꯨꯔꯥ ꯗ꯭ꯔꯥꯏ ꯐ꯭ꯔꯨꯠ ꯑꯣꯏꯈ꯭ꯔꯦ꯫ ꯁꯤꯁꯤꯅ ꯆꯤꯀꯟ꯫ ꯕ꯭ꯔꯣ, एक पीस और। इधर देखो, इधर देखो, कोई एक इधर देखो। ꯑꯗꯣ ꯋꯥꯠꯄꯨꯗꯤ ꯋꯥꯠꯂꯤꯌꯦ, ꯆꯤꯀꯟꯗꯣ ꯌꯥꯝꯃꯦꯕ꯫ ꯑꯁꯤꯗ ꯂꯩꯔꯦ, ꯁꯤꯁꯦ꯫ ꯄꯣꯠꯁꯦ ꯁꯤꯗ ꯂꯩꯔꯦ꯫ ꯑꯗꯣ ꯑꯩꯈꯣꯏ ꯏꯃꯥꯟꯅꯕ ꯃꯌꯥꯝ ꯁ꯭ꯋꯥꯏ ꯁꯨꯝ ꯆꯥꯁꯦꯅ ꯇꯧꯕꯅꯤꯗ꯫ ꯑꯩꯈꯣꯏꯒꯤ ꯕꯔꯕꯤꯀ꯭ꯌꯨ, ꯉꯥꯒꯤ ꯕꯔꯕꯤꯀ꯭ꯌꯨꯁꯦ ꯀꯩꯁꯨ ꯆꯥꯗ꯭ꯔꯤꯕꯀꯣ꯫ ꯑꯗꯣ ꯍꯥꯎꯒꯗ꯭ꯔꯥ ꯍꯥꯎꯔꯣꯏꯗ꯭ꯔꯗꯤ ꯈꯪꯗꯦ, ꯇꯦꯁꯇꯤ ꯇꯧꯗ꯭ꯔꯤ꯫ ꯉꯥ ꯌꯥꯏꯕꯅꯤ, ꯉꯥꯃꯨ ꯂꯩꯔꯧꯅꯤ꯫ ꯃꯌꯥꯝ, ꯑꯩꯈꯣꯏꯁꯤ ꯂꯣꯏꯔꯦ꯫ ꯌꯦꯟꯁꯨ ꯁꯤꯗ ꯌꯦꯡꯕꯤꯌꯨꯅꯦ꯫ ꯁꯤꯗꯁꯨ ꯂꯣꯏꯅ ꯂꯣꯏꯔꯦ꯫ ꯑꯗꯨꯒ ꯑꯇꯣꯞꯄ ꯄ꯭ꯂꯦꯠꯇꯁꯨ ꯍꯥꯞꯄꯦ, ꯁꯤꯗꯁꯨ ꯍꯥꯞꯄꯦ꯫ ꯑꯗꯣ ꯍꯥꯎꯕ꯭ꯔꯥ ꯍꯥꯎꯇꯕ꯭ꯔꯥꯗꯣ ꯑꯩ ꯇꯦꯁ ꯇꯧꯖꯒꯦ ꯃꯌꯥꯝ꯫ ꯑꯩꯈꯣꯏ ꯏꯪꯕꯅꯤꯅ ꯁꯨꯝ ꯃꯌꯥꯝꯒꯤ, thank you for subscribe my channel. ꯁꯦꯁ! ꯑꯩ ꯁꯕꯁꯀ꯭ꯔꯥꯏꯕ ꯇꯧꯕꯤꯔꯛꯄꯒꯤ ꯍꯩꯇꯦꯗ ꯇꯧꯖꯕꯁꯦ꯫ ꯑꯗꯣ ꯆꯥꯕꯩꯁꯨ ꯃꯔꯛ ꯃꯔꯛꯇ ꯑꯗꯨꯝ ꯍꯥꯞꯄꯛꯀꯦ꯫ ꯁꯤꯁꯦ ꯌꯥꯝ ꯍꯩꯗꯅ ꯈꯪꯗꯅ ꯍꯦꯛꯇ ꯇꯧꯕꯗꯤ ꯅꯠꯆꯗꯦ꯫ ꯑꯗꯣ ꯆꯤꯌꯔꯁ ꯐꯣꯔ ꯍꯦꯜꯊ꯫ ꯃꯣꯏꯗꯤ ꯔꯁꯤꯌꯥꯟꯁꯤꯡꯗꯤ ꯑꯩꯅ ꯑꯃꯨꯛꯁꯨ ꯍꯥꯏꯈ꯭ꯔꯕꯅꯦꯕ, ꯃꯣꯏꯗꯤ ꯁꯨꯃꯥꯏꯅ ꯋꯥꯏꯟꯒꯨꯝꯕ ꯕꯤꯌꯔꯒꯨꯝꯕ ꯑꯦꯅꯤ ꯊꯛꯄꯁꯦ ꯅꯨꯡꯉꯥꯏꯕꯩ ꯊꯛꯇꯦ꯫ ꯃꯣꯏꯗꯤ ꯗꯔꯣꯒꯥ ꯍꯥꯏ, ꯃꯣꯏꯗꯤ ꯍꯛꯆꯥꯡ ꯐꯕꯒꯤ ꯀꯥꯏꯅ ꯑꯗꯨꯝꯕꯒꯤ ꯃꯤꯡꯗ ꯊꯛꯑꯦꯕ꯫ ꯑꯗꯨꯅ ꯆꯤꯌꯔꯁ ꯐꯣꯔ ꯍꯦꯜꯊ ꯃꯌꯥꯝ꯫ ꯑꯩꯁꯦ ꯚꯥꯏ, ꯉꯥꯁꯦ ꯑꯣꯏꯅ ꯇꯧꯒꯦ꯫ ꯉꯥꯁꯦ ꯌꯥꯝ ꯄꯥꯝꯃꯦ꯫ ꯌꯦꯟ ꯑꯗꯨꯝ ꯇꯜꯂꯦ ꯆꯥꯕ꯫ ꯁꯝꯃꯔꯁꯤꯒꯤ ꯑꯥꯔꯠꯅꯦ꯫ ꯍꯥꯎꯋꯦ꯫ ꯕ꯭ꯔꯣ, खाते? अच्छा। भाई, मैं क्या है भाई? ꯑꯩꯈꯣꯏꯁꯦ ꯀꯩꯅꯣꯗ, ꯐꯣꯟꯗꯒꯤ ꯀꯩꯅꯣ ꯇꯧꯕꯗꯣ, ꯇꯣꯔꯆ ꯀꯥꯞꯄꯤꯕꯗꯣ ꯐꯣꯟꯅ꯫ ꯄ꯭ꯔꯇꯤꯛꯇꯤ ꯆꯥꯗꯦ, ꯄ꯭ꯔꯇꯤꯛꯇꯤ ꯃꯤꯔꯥꯃꯤꯁꯅꯦ꯫ ꯅꯤꯉꯣꯜ ꯆꯥꯛꯀꯧꯕ꯫ ꯅꯤꯉꯣꯜ ꯆꯥꯛꯀꯧꯕ꯫ ꯍꯦ, ꯈꯇꯝ ꯍꯣ ꯒꯌꯥ ꯅꯤꯉꯣꯜ ꯆꯥꯛꯀꯧꯕꯗꯣ꯫ ꯄ꯭ꯔꯐꯨꯜ꯫ ꯃꯗꯨ ꯅꯤꯉꯣꯜ ꯆꯥꯛꯀꯧꯕ꯫ ꯌꯥꯔꯦ꯫ लेना, लेना, लेना। ꯑꯁꯤ ꯌꯦꯟ ꯃꯣꯏ खाओ, खाओ। खाओ, खाओ। No, ꯚꯥꯏ, no. ꯁꯤ, ꯚꯥꯏ, ꯁꯤ ꯂꯦꯒ ꯄꯤꯁꯁꯦ ꯍꯥꯎꯕ꯭ꯔꯥ ꯌꯦꯡꯒꯦ꯫ ꯁꯨꯃꯥꯏꯅ ꯑꯃ ꯆꯤꯛꯑꯒꯦ꯫ ꯃꯔꯤꯟ ꯍꯥꯎꯋꯦ꯫ ꯀꯥꯏ ꯅꯌꯥ ꯂꯣꯏ ꯄꯣꯛꯑꯅꯤ꯫ ꯁꯥꯗ꯭ꯔꯣ? ꯁꯥꯗꯦ꯫ ꯏꯪꯕ, ꯑꯁ, ꯍꯥꯎꯋꯦ ꯁꯤꯗꯤ꯫ ꯑꯗꯣ ꯑꯩꯈꯣꯏ ꯉꯥꯁꯦ ꯆꯥꯎꯕꯩꯔꯥ ꯈꯪꯗꯦ, ꯃꯍꯥꯎꯁꯦ ꯈꯤꯇꯪ ꯋꯥꯠꯂꯦ꯫ हो गया चिकन भी। हाँ, हो गया चिकन। ꯉꯥꯁꯦ ꯈꯤꯇꯪ ꯋꯥꯠꯂꯦ, ꯃꯍꯥꯎꯁꯦ ꯌꯥꯝ ꯆꯥꯎꯃꯟꯕꯩꯔꯥ ꯈꯪꯗꯦ꯫ ꯉꯥ ꯃꯅꯝ ꯅꯝꯒꯦ ꯇꯥꯏꯞ ꯇꯧꯋꯦ꯫ ꯑꯗꯣ ꯍꯥꯎꯗꯤ ꯍꯥꯎꯋꯦ꯫ ꯄꯨꯔꯥ ꯍꯥꯎꯋꯦ꯫ ꯚꯥꯏ, ꯅꯪꯁꯨ ꯆꯥꯎ ꯀꯩꯅꯣ꯫ ꯑꯩ ꯀꯣꯟ ꯇꯧꯔꯒꯦ꯫ ꯍꯣꯏ, ꯚꯥꯏ꯫ ꯃꯌꯥꯝ, ꯑꯁꯤꯒꯤ ꯉꯥꯁꯦꯀꯣ, ꯑꯩꯈꯣꯏ ꯂꯣꯏꯅ ꯃꯨꯟꯗꯤ ꯃꯨꯜꯂꯕ, ꯂꯣꯏ ꯂꯣꯏꯔꯦꯕꯀꯣ, ꯆꯥꯕ ꯉꯝꯃꯔꯣꯏꯕ꯫ ꯍꯥꯏꯗꯤ ꯉꯥꯗꯣ ꯀꯦꯖꯤ 2ꯒ ꯒ꯭ꯔꯥꯝ 300ꯅꯦꯕ, 2 ꯀꯦꯖꯤ 300 ꯒ꯭ꯔꯥꯝꯅꯦꯕ꯫ ꯑꯗꯣ ꯁꯤꯒꯤ ꯉꯥꯁꯦ ꯁꯖꯥꯟ ꯀꯧꯋꯦꯕꯀꯣ, ꯔꯁꯤꯌꯟ ꯃꯔꯣꯜꯗ꯫ ꯑꯗꯣ ꯃꯅꯤꯄꯨꯔꯤꯗ, ꯏꯪꯂꯤꯁꯇ ꯀꯩ ꯍꯥꯏꯗꯣꯏꯅꯣꯗꯤ ꯈꯪꯗ꯭ꯔꯦꯕ, ꯑꯩꯈꯣꯏ ꯉꯁꯥꯏ ꯂꯩꯔꯛꯄꯗꯣ꯫ ꯑꯗꯣ ꯁꯤꯗꯤ ꯌꯨꯝꯗ ꯄꯨꯔꯛꯑꯦꯅ, ꯑꯗꯣ ꯀꯥꯡꯍꯧꯔꯥ ꯅꯠꯇ꯭ꯔꯒ ꯀꯩꯅꯣꯝ ꯆꯥꯔꯁꯦ ꯍꯥꯏꯕ꯫ ꯇꯧꯔꯁꯤ꯫ ꯀꯥꯡꯍꯧꯒꯨꯝꯕ ꯑꯃ ꯆꯥꯗꯣ, ꯁꯤ ꯃꯉꯛ ꯁꯥꯏ ꯑꯣꯏꯁꯦ꯫ ꯑꯗꯣ ꯍꯥꯎꯗꯤ ꯍꯥꯎꯋꯦ, ꯑꯩꯈꯣꯏ ꯏꯃꯥꯟꯅꯕ ꯁꯨꯃꯥꯏꯅ ꯇꯧꯕꯁꯦ꯫ ꯑꯗꯨꯒ ꯀꯩ ꯍꯥꯏꯗꯣꯏꯅꯣ ꯈꯪꯗ꯭ꯔꯦꯗ, ꯍꯩꯇ ꯍꯩꯇ ꯇꯧꯖꯕꯅꯤꯅ꯫ ꯑꯗꯣ ꯉꯁꯤꯗꯤ ꯁ꯭ꯋꯥꯏꯗ ꯂꯣꯏꯁꯤꯟꯖꯔꯒꯦ꯫ ꯑꯩꯒꯤ ꯚꯤꯗꯤꯑꯣꯁꯦ ꯅꯨꯡꯉꯥꯏꯇ꯭ꯔꯕ ꯌꯦꯡꯕꯒꯤ ꯊꯥꯒꯠꯆꯔꯤ꯫ ꯑꯗꯨꯒ ꯁꯕꯁꯀ꯭ꯔꯥꯏꯕ ꯇꯧꯕꯤꯔꯝꯃꯣ, ꯀꯃꯦꯟꯁ, ꯂꯥꯏꯛ ꯂꯣꯏ ꯇꯧꯕꯤꯔꯝꯃꯣ꯫ ꯑꯅꯧꯕꯁꯤꯡ ꯌꯥꯎꯔꯗꯤ ꯂꯣꯏꯅ ꯁꯕꯁꯀ꯭ꯔꯥꯏꯕ ꯇꯧꯕꯤꯔꯝꯃꯣ꯫ ꯑꯔꯤꯕꯁꯤꯡ ꯊꯥꯒꯠꯆꯔꯤ꯫ ꯑꯗꯨꯒ ꯌꯥꯝ ꯈꯪ ꯍꯩꯗꯅ ꯇꯧꯕ ꯀꯩꯝ ꯅꯠꯇꯦ꯫ ꯁꯨꯝ ꯑꯁꯤꯒꯤ ꯉꯥꯁꯦ ꯌꯥꯝ ꯆꯥꯅꯤꯡꯕꯗꯣ, ꯌꯨꯝꯒꯤ ꯃꯍꯥꯎ, ꯉꯥ ꯑꯩꯈꯣꯏꯅ ꯊꯣꯡꯕ ꯀꯥꯟꯗꯀꯣ, ꯌꯨꯝꯒꯤ ꯃꯍꯥꯎꯒꯤ ꯉꯥꯗꯣ ꯇꯥꯅꯕ ꯍꯩꯇꯦꯕ꯫ ꯑꯩꯈꯣꯏ ꯆꯥꯛ ꯏꯟꯁꯥꯡ ꯊꯣꯡꯕꯁꯨ ꯀꯩꯝ ꯍꯩꯇꯅ ꯂꯥꯛꯑꯦ꯫ ꯑꯗꯨ ꯑꯣꯏꯇꯥꯔꯁꯨ ꯑꯩꯈꯣꯏ ꯀꯨꯏꯔꯛꯑꯕꯅꯤꯅ, ꯄꯥꯈꯪꯅꯤꯅ, ꯍꯧꯖꯤꯛ ꯄꯥꯈꯪ ꯐꯥꯔꯦꯅ, ꯍꯧꯖꯤꯛꯇ ꯁꯤꯂꯥꯗ ꯍꯩꯔꯛꯄꯅꯦꯕ꯫ ꯑꯗꯣ ꯁꯨꯃꯥꯏꯅ ꯃꯈꯜ ꯃꯈꯜꯗꯣ ꯅꯨꯄꯥꯅꯤꯅ ꯆꯥꯅꯤꯡꯉꯤꯗꯅ, ꯑꯦꯗꯚꯦꯟꯆꯔꯁ ꯂꯥꯏꯐ, ꯅꯨꯡꯗꯥꯡꯗ ꯑꯍꯤꯡꯗ ꯁꯨꯃꯥꯏꯅ ꯁꯨꯝ ꯆꯥꯅꯤꯡꯕꯗꯣ, ꯑꯗꯨ ꯁꯨꯝ ꯇꯧꯖꯕꯅꯦ꯫ ꯆꯥꯕ ꯊꯛꯄꯒꯤ ꯍꯥꯏꯔꯒ ꯄꯪꯆꯥ ꯆꯥꯕ, ꯑꯗꯨꯝꯕꯁꯨ ꯀꯩꯁꯨ ꯁꯦꯝꯅꯤꯡꯗꯦꯕꯀꯣ꯫ ꯀꯩꯁꯨ ꯁꯦꯝꯕꯁꯦ ꯅꯨꯡꯉꯥꯏꯒꯗ꯭ꯔꯥ ꯌꯦꯡꯕꯗ ꯀꯥꯏꯅ ꯈꯟꯖꯔꯒ ꯁꯦꯝꯖꯕꯅꯦ꯫ ꯍꯩꯇ ꯍꯩꯇ ꯍꯩꯇ꯫ ꯑꯗꯣ ꯊꯥꯒꯠꯆꯔꯤ ꯌꯦꯡꯕꯤꯕꯒꯤ, ꯅꯨꯡꯉꯥꯏꯇ꯭ꯔꯁꯨ ꯅꯨꯡꯉꯥꯏꯇ꯭ꯔꯁꯨ꯫ ꯑꯗꯣ ꯃꯊꯪꯒꯤ ꯕ꯭ꯂꯣꯛꯇ ꯑꯃꯨꯛ ꯊꯦꯡꯅꯔꯁꯦ꯫ ꯉꯁꯤꯗꯤ ꯃꯌꯥꯝ, ꯕꯥꯏ ꯕꯥꯏ꯫ ꯑꯗꯣ ꯄ꯭ꯔꯇꯤꯛꯇꯤ ꯑꯩꯈꯣꯏꯒꯤ ꯀꯪꯂꯩꯄꯥꯛꯀꯤ ꯌꯦꯡꯉꯨ ꯃꯥꯏꯌꯣ꯫ सिमरजीत का है, लेकिन दूंगा नहीं। ꯃꯌꯥꯝ, ꯕꯥꯏ ꯕꯥꯏ꯫ ꯃꯌꯥꯝ, ꯑꯩꯒꯤ ꯏꯃꯥꯟꯅꯕ ꯇ꯭ꯔꯥꯏꯁꯟ ꯔꯣ ꯄꯦꯆꯤꯕ ꯀꯧꯕ ꯅꯨꯄꯥ ꯑꯃ ꯂꯩꯌꯦꯕꯀꯣ꯫ ꯃꯥꯁꯦ ꯌꯨꯀ꯭ꯔꯦꯟꯗ ꯂꯩꯌꯦ꯫ ꯔꯁꯤꯌꯥꯒ ꯌꯨꯀ꯭ꯔꯦꯟꯒꯁꯦ ꯂꯣꯟꯅꯕ ꯂꯩꯕꯥꯛꯅꯤ, ꯃꯌꯥꯝꯁꯨ ꯍꯦꯟꯅ ꯈꯪꯕꯤꯔꯝꯒꯅꯤ꯫ ꯃꯥꯁꯨ ꯕ꯭ꯂꯣꯛ ꯇꯧꯋꯦ, ꯑꯅꯧꯕꯅꯦ꯫ ꯃꯥꯁꯦ ꯕꯤꯒꯤꯅꯔꯅꯦ ꯌꯨꯇ꯭ꯌꯨꯕꯇ꯫ ꯃꯥꯒꯤ ꯌꯨꯇ꯭ꯌꯨꯕꯀꯤ ꯆꯦꯅꯦꯜ ꯃꯃꯤꯡꯅ ꯄꯦꯆꯤꯕ ꯕ꯭ꯂꯣꯛꯁ ꯑꯅ ꯀꯧꯋꯦ꯫ ꯑꯩꯒꯤ ꯗꯤꯁꯀ꯭ꯔꯤꯞꯁꯟꯗ ꯃꯈꯥꯗ ꯂꯤꯡꯛ ꯍꯥꯞꯆꯔꯛꯀꯦ, ꯃꯥꯒꯤ ꯌꯨꯇ꯭ꯌꯨꯕꯀꯤ ꯆꯦꯅꯦꯜꯗꯣ, ꯚꯤꯗꯤꯑꯣ ꯑꯃꯁꯨ ꯑꯗꯨꯝ ꯂꯤꯡꯛ ꯍꯥꯞꯆꯔꯛꯀꯦ꯫ ꯑꯗꯣ ꯃꯌꯥꯝꯅ ꯌꯨꯀ꯭ꯔꯦꯟꯁꯤ ꯀꯃꯥꯏ ꯀꯃꯥꯏ ꯇꯧꯏ, ꯌꯨꯀ꯭ꯔꯦꯟꯒꯤ ꯐꯖꯕ, ꯑꯗꯒꯤ ꯍꯤꯁꯇꯣꯔꯤꯀꯦꯜ ꯀꯜꯆꯔ ꯌꯦꯡꯕꯤꯅꯤꯡꯕ ꯌꯥꯎꯔꯒꯗꯤ, ꯏꯟꯇꯔꯦꯁ ꯂꯩꯔꯒꯗꯤ, ꯆꯥꯟꯕꯤꯗꯨꯅ ꯃꯈꯥꯒꯤ ꯗꯤꯁꯀ꯭ꯔꯤꯞꯁꯟꯁꯦ ꯁꯤꯗ ꯃꯥꯒꯤ ꯁꯤꯗ ꯁꯕꯁꯀ꯭ꯔꯥꯏꯕ ꯇꯧꯕꯤꯌꯣ꯫ ꯑꯗꯣ ꯑꯩꯗ ꯁꯕꯁꯀ꯭ꯔꯥꯏꯕꯔ ꯁꯨꯃꯥꯏꯅ 80ꯒ ꯁꯨꯔꯛꯄꯁꯦ ꯑꯩꯁꯨ ꯍꯔꯥꯎꯖꯩ꯫ ꯑꯗꯨꯗ ꯃꯥꯅꯁꯨ ꯑꯩꯅ ꯈꯤꯇꯪ, ꯃꯥꯏꯁꯨ ꯁꯨꯃꯥꯏꯅ ꯑꯩꯅ ꯈꯤꯇꯪ ꯍꯥꯏꯔꯒ ꯁꯕꯁꯀ꯭ꯔꯥꯏꯕꯔ ꯃꯤꯅ ꯏꯟꯇꯔꯦꯁ ꯂꯩꯕ, ꯑꯗꯒꯤ ꯑꯩꯅꯁꯨ ꯑꯇꯣꯞꯄ ꯀꯟꯇ꯭ꯔꯤ ꯑꯣꯏꯕꯅꯤꯅꯀꯣ, ꯌꯨꯀ꯭ꯔꯦꯟꯅꯤꯅꯀꯣ, ꯁꯨꯝ ꯌꯦꯡꯍꯟꯅꯤꯡꯕ, ꯑꯗꯨꯒꯤ ꯑꯩꯅ ꯃꯌꯥꯝꯗ ꯁꯨꯝ ꯁꯤꯌꯔ ꯇꯧꯖꯔꯛꯄꯅꯦ꯫ ꯑꯗꯣ ꯑꯩ ꯉꯁꯤꯗꯤ ꯂꯥꯞꯅꯔꯁꯦ, ꯃꯊꯪꯒꯤ ꯕ꯭ꯂꯣꯛꯇ ꯊꯦꯡꯅꯔꯁꯦ꯫ ꯁꯣꯏꯗꯅ ꯑꯩꯒꯤꯁꯨ ꯁꯕꯁꯀ꯭ꯔꯥꯏꯕ ꯇꯧꯕꯤꯔꯝꯃꯣ, ꯑꯗꯨꯒ ꯇ꯭ꯔꯥꯏꯁꯟ ꯄꯦꯆꯤꯕꯗꯣ ꯑꯗꯨꯒꯤꯁꯨ ꯁꯕꯁꯀ꯭ꯔꯥꯏꯕ ꯇꯧꯕꯤꯔꯝꯃꯣ꯫ ꯑꯅꯧꯕꯁꯤꯡ ꯊꯥꯒꯠꯆꯔꯤ, ꯑꯔꯤꯕꯁꯨ ꯊꯥꯒꯠꯆꯔꯤ꯫ ꯕꯕꯥꯏ ꯃꯌꯥꯝ, ꯗ ꯁ꯭ꯕꯤꯗꯥꯅꯤꯌꯥ, ꯌꯥꯏꯐꯔꯦ꯫ ꯃꯣꯏꯒꯤ ꯉꯥ ꯌꯣꯟꯐꯝꯅꯦ ꯁꯤꯁꯦ꯫ ꯁꯤꯁꯦ ꯉꯥ ꯉꯥꯛꯇꯅꯦ꯫ Вот, да, вот это делай.